ꯑꯗꯨꯒꯨꯝꯕ ꯍꯣꯝ ꯃꯤꯅꯤꯁꯇꯔ ꯑꯃꯅ ꯃꯥꯔꯆꯀꯤ ꯇꯥꯡ 8ꯗꯒꯤ ꯏꯃꯥ ꯏꯕꯦꯜ, ꯃꯅꯤꯄꯨꯔꯒꯤ ꯍꯥꯏꯋꯦꯁꯤꯡꯁꯦ ꯊꯤꯡꯉꯤꯕꯁꯤꯡꯁꯦ ꯐ꯭ꯔꯤ ꯑꯣꯏꯍꯜꯂꯅꯤ, ꯀꯅꯥꯝꯇ ꯅꯨꯡꯁꯥ ꯊꯤꯕꯤꯔꯅꯨ ꯍꯥꯏꯗꯅ ꯄꯦꯄꯔꯗ ꯃꯥꯅ ꯐꯣꯡꯉꯛꯑꯦ꯫ ꯑꯗꯒꯤ ꯑꯩꯈꯣꯏꯒꯤ ꯁ꯭ꯇꯦꯠ ꯒꯣꯔꯃꯦꯟꯇ ꯑꯩꯈꯣꯏꯒꯤ ꯄ꯭ꯔꯁꯤꯗꯦꯟ ꯔꯨꯜ ꯂꯩꯔꯕꯅꯦ ꯍꯥꯏꯗꯅ ꯒꯣꯕꯔꯅꯔ ꯀꯧꯗꯅ ꯈꯣꯠꯇꯅ, ꯋꯥꯇꯥꯟꯅꯗꯅ ꯈꯣꯠꯇꯅ, ꯇꯥꯡ 8ꯗꯒꯤꯗꯤ ꯑꯩꯈꯣꯏ ꯍꯥꯏꯋꯦꯁꯤꯡꯁꯤꯗ ꯆꯠꯄꯗ ꯀꯅꯥꯒꯨꯝꯕ ꯑꯃꯠꯇꯅ ꯑꯌꯦꯠ ꯑꯄꯟ ꯄꯤꯍꯜꯂꯔꯣꯏ ꯍꯥꯏꯕꯗꯨꯗ ꯍꯔꯥꯎꯖꯗꯅ ꯐꯣꯛꯁꯀꯤ ꯃꯈꯥꯗ ꯐꯣꯛꯁꯀ ꯃꯔꯤ ꯂꯩꯅꯕ ꯑꯩꯈꯣꯏꯒꯤ ꯂꯨꯞ ꯃꯌꯥꯝꯁꯤꯅ, ꯏꯃꯥ ꯏꯕꯦꯜ ꯑꯩꯈꯣꯏ ꯃꯌꯥꯝꯁꯤꯅ ꯍꯔꯥꯎꯗꯅ, ꯑꯗꯨ ꯑꯣꯏꯔꯗꯤ ꯚꯥꯔꯠꯀꯤ ꯑꯗꯨꯒꯨꯝꯕ ꯆꯥꯎꯔꯕ ꯍꯣꯝ ꯃꯤꯅꯤꯁꯇꯔ ꯑꯃꯅ ꯑꯩꯈꯣꯏꯒꯤ ꯑꯋꯥ ꯑꯅꯥ ꯎꯕꯤꯕꯗꯒꯤ ꯐ꯭ꯔꯤꯂꯤ ꯑꯣꯏꯍꯜꯂꯅꯤ, ꯀꯅꯥꯒꯨꯝꯕ ꯑꯃꯠꯇꯅ ꯑꯌꯦꯠ ꯑꯄꯟ ꯄꯤꯍꯜꯂꯔꯣꯏ, ꯃꯗꯨꯗ ꯑꯌꯦꯠ ꯑꯄꯟ ꯄꯤꯔꯛꯄ, ꯃꯗꯨꯗ ꯗꯤꯁꯇꯔꯕ ꯇꯧꯔꯛꯄ ꯃꯤ ꯈꯨꯗꯤꯡꯃꯛ ꯆꯞ ꯆꯥꯅ ꯑꯩꯈꯣꯏꯅ ꯃꯣꯏꯕꯨ ꯄꯅꯤꯁꯃꯦꯟ ꯄꯤꯅꯤ ꯍꯥꯏꯗꯅ ꯍꯥꯏꯔꯛꯄꯗꯒꯤ ꯍꯔꯥꯎꯗꯅ, ꯃꯥꯕꯨ welcome ꯇꯧꯕ ꯑꯣꯏꯅ ꯃꯥꯅ ꯍꯥꯏꯔꯤꯕ ꯋꯥꯗꯨꯗ ꯍꯔꯥꯎꯗꯅ, ꯅꯨꯡꯉꯥꯏꯗꯅ ꯃꯥꯒꯤ ꯌꯥꯊꯪꯗꯨ ꯑꯩꯈꯣꯏꯅ ꯍꯔꯥꯎꯗꯅ welcome ꯇꯧꯖꯔꯀꯥꯟꯗ, ꯉꯁꯤꯁꯤ ꯑꯩꯈꯣꯏꯅ ꯉꯥꯏꯍꯥꯛꯇꯪ ꯍꯥꯏꯋꯦꯁꯤꯡꯁꯤꯗ ꯆꯠꯂꯨꯔꯁꯤ ꯑꯗꯨꯗꯤꯅ ꯂꯥꯛꯄ ꯃꯇꯝꯗ, ꯑꯩꯈꯣꯏꯒꯤ ꯌꯥꯝ ꯉꯛꯄ ꯑꯃꯅ, ꯚꯥꯔꯠꯀꯤ ꯑꯗꯨꯒꯨꯝꯕ ꯆꯥꯎꯔꯕ ꯍꯣꯝ ꯃꯤꯅꯤꯁꯇꯔ ꯑꯃꯅ ꯑꯌꯦꯠ ꯑꯄꯟ ꯄꯤꯍꯜꯂꯔꯣꯏ, ꯇꯥꯡ 8ꯁꯦ ꯀꯝꯄꯜꯁꯔꯤ ꯃꯔꯥꯡ ꯀꯥꯏꯅ ꯆꯠꯍꯜꯂꯅꯤ ꯍꯥꯏꯕꯗꯨꯗ ꯍꯔꯥꯎꯗꯅ ꯏꯃꯥ ꯏꯕꯦꯟ ꯃꯌꯥꯝꯁꯤ ꯂꯥꯛꯑꯀꯥꯟꯗ, ꯑꯩꯈꯣꯏꯒꯤ ꯁ꯭ꯇꯦꯠ ꯐꯣꯔꯁ ꯑꯃꯗꯤ ꯁ꯭ꯇꯦꯠ ꯐꯣꯔꯁꯀ ꯂꯣꯟꯁꯤꯟꯅꯔꯤꯕ ꯐꯣꯔꯁ ꯈꯔꯅ ꯆꯠꯄ ꯌꯥꯔꯣꯏ ꯍꯥꯏꯕꯁꯦ, ꯃꯁꯤ ꯑꯉꯛꯄ ꯄꯣꯛꯏ꯫ ꯀꯔꯤꯒꯤꯗꯃꯛꯇ ꯑꯉꯛꯄ? ꯍꯣꯝ ꯃꯤꯅꯤꯁꯇꯔꯅ ꯆꯠꯂꯣꯏꯗꯅ ꯄꯦꯄꯔꯗ ꯁꯕꯥꯛ ꯐꯥꯛꯑꯕ, ꯑꯗꯒꯤ ꯉꯁꯤꯃꯛ ꯍꯣꯝ ꯃꯤꯅꯤꯁꯇꯔꯒꯤ ꯋꯥ ꯏꯟꯕ ꯏꯟꯗꯕ ꯂꯣꯏ ꯇꯣꯛꯑꯒ ꯑꯩꯈꯣꯏ ꯍꯦꯛꯇ ꯆꯠꯂꯅꯦꯅ ꯅꯝꯐꯨꯗ ꯂꯥꯛꯄꯁꯨ ꯅꯠꯇꯕ꯫ ꯐꯔꯦ, ꯑꯗꯨꯗꯤ ꯍꯣꯝ ꯃꯤꯅꯤꯁꯇꯔꯅ ꯇꯧꯔꯛꯄ ꯊꯕꯛ ꯈꯨꯗꯤꯡꯃꯛꯁꯦ ꯑꯩꯈꯣꯏꯒꯤꯗꯃꯛꯇ ꯌꯥꯏꯐꯅꯕ ꯇꯧꯔꯛꯑꯕꯅꯤꯅ, ꯃꯥꯒꯤ ꯋꯥꯁꯤ ꯏꯜꯂꯒ ꯅꯨꯡꯉꯥꯏꯕ ꯐꯣꯡꯗꯣꯛꯄ ꯑꯣꯏꯅ ꯁꯨꯛ ꯀꯨꯏꯅ ꯍꯥꯏꯋꯦꯁꯤꯡꯁꯤꯗ ꯆꯠꯄ ꯐꯪꯗꯗꯅ ꯑꯩꯈꯣꯏ ꯄꯟꯗꯅ ꯂꯩꯔꯝꯕꯁꯤꯡꯁꯦ ꯐ꯭ꯔꯤꯂꯤ ꯂꯩꯍꯜꯂꯅꯤ ꯍꯥꯏꯔꯗꯤ, ꯑꯩꯈꯣꯏ ꯃꯌꯥꯝꯁꯦ ꯐꯣꯛꯁꯀꯤ ꯃꯈꯥꯗ ꯂꯩꯕ ꯃꯔꯤ ꯂꯩꯅꯕ ꯑꯩꯈꯣꯏꯒꯤ ꯂꯨꯞꯁꯤꯡꯁꯤꯅ ꯄꯨꯟꯁꯤꯟꯖꯔꯒ ꯆꯠꯂꯒ ꯌꯦꯡꯉꯨꯔꯁꯤ, ꯅꯨꯡꯉꯥꯏꯕ ꯐꯣꯡꯗꯣꯛꯎꯔꯁꯤ꯫ ꯑꯗꯨꯒ ꯑꯩꯈꯣꯏ ꯃꯌꯥꯝꯒꯤ ꯅꯨꯡꯉꯥꯏꯕ ꯌꯥꯏꯐꯕ, ꯑꯗꯨꯒ ꯇꯪꯗꯨ ꯂꯩꯇꯥꯕ ꯂꯩꯍꯜꯂꯒꯗꯤ ꯍꯣꯝ ꯃꯤꯅꯤꯁꯇꯔ ꯃꯥꯁꯨ ꯅꯨꯡꯉꯥꯏ ꯌꯥꯏꯐꯅ ꯄꯥꯜꯂꯁꯅꯨ꯫ ꯑꯗꯨꯃꯥꯏꯅ ꯁꯥꯟꯇꯤꯒꯤ, ꯅꯨꯡꯉꯥꯏꯅ ꯁꯥꯟꯇꯤ ꯂꯩꯍꯜꯂꯅꯤ ꯍꯥꯏꯕꯗꯨꯗ ꯑꯩꯈꯣꯏꯗꯤ ꯏꯁꯣꯔꯗ ꯊꯧꯅꯤꯔꯒ ꯆꯠꯂꯤꯅꯦꯕ꯫ ꯃꯐꯝ ꯃꯤꯈꯪ ꯈꯪꯍꯧꯗꯅ ꯑꯩꯈꯣꯏ ꯃꯌꯥꯝꯁꯦ ꯄꯨꯜꯂꯀꯥꯟꯗ ꯑꯗꯨꯒꯨꯝꯕ ꯑꯩꯈꯣꯏꯒꯤ ꯁ꯭ꯇꯦꯠ ꯒꯣꯔꯃꯦꯟꯅ ꯁꯦꯀꯨꯔꯤꯇꯤꯁꯤꯡꯅ ꯑꯩꯈꯣꯏꯕꯨ ꯆꯠꯄ ꯌꯥꯔꯣꯏ ꯍꯥꯏꯕꯁꯦ, ꯑꯗꯒꯤ ꯑꯩꯈꯣꯏ ꯃꯥꯒ ꯋꯥꯔꯤ ꯋꯥꯇꯥꯏ ꯁꯥꯕ ꯃꯇꯝꯗ ꯑꯩꯈꯣꯏꯒꯤ ꯁ꯭ꯇꯦꯠ ꯍꯧꯖꯤꯛꯇꯤ ꯄ꯭ꯔꯁꯤꯗꯦꯟ ꯔꯨꯜ ꯂꯩꯕꯅꯤꯅ ꯑꯩꯈꯣꯏꯒꯤ ꯒꯣꯕꯔꯅꯔꯁꯤ ꯌꯥꯎꯔꯤꯅꯦꯕ꯫ ꯌꯥꯎꯗꯅ ꯒꯣꯕꯔꯅꯔꯅ ꯂꯤꯗ ꯇꯧꯔꯒ ꯃꯌꯥꯝꯁꯤ ꯆꯂꯥꯏꯔꯤꯅꯦꯕ꯫ ꯑꯗꯨ ꯑꯣꯏꯔꯒꯗꯤ ꯀꯔꯝꯍꯥꯏꯅ ꯇꯧꯗꯅ ꯑꯩꯈꯣꯏꯗ ꯑꯄꯟꯕ ꯄꯤꯔꯤꯅꯣ? ꯑꯗꯨꯗꯤ ꯍꯣꯝ ꯃꯤꯅꯤꯁꯇꯔꯅ ꯄꯤꯔꯛꯄ ꯖꯕꯥꯟꯕꯨ ꯑꯩꯈꯣꯏꯒꯤ ꯁ꯭ꯇꯦꯠꯀꯤ ꯒꯣꯕꯔꯅꯔ ꯑꯣꯏꯔꯤꯕꯁꯤꯅꯦ, ꯑꯗꯨꯒ ꯁ꯭ꯇꯦꯠ ꯐꯣꯔꯁꯁꯤꯡꯁꯤꯅ ꯏꯀꯥꯏ ꯈꯨꯝꯅꯗ꯭ꯔꯤꯕ, ꯌꯥꯔꯣꯏ, ꯃꯥꯅ ꯑꯗꯨꯛ ꯐꯖꯅ ꯌꯥꯔꯅꯤ ꯍꯥꯏꯔꯒ ꯃꯣꯏꯅ ꯌꯥꯔꯣꯏꯅ ꯊꯤꯡꯉꯤꯁꯦ, ꯃꯁꯤꯗ ꯍꯣꯝ ꯃꯤꯅꯤꯁꯇꯔꯅ ꯃꯩꯔꯥꯛ ꯄꯤꯕꯤꯌꯨ꯫ ꯑꯩꯈꯣꯏ ꯃꯌꯥꯝꯒꯤ ꯑꯄꯤꯜꯗꯤ, ꯑꯩꯈꯣꯏꯗꯤ ꯍꯣꯝ ꯃꯤꯅꯤꯁꯇꯔꯅ ꯍꯥꯏꯕꯗꯣ welcome ꯇꯧꯔꯒ ꯅꯨꯡꯉꯥꯏꯃꯟꯈ꯭ꯔꯗꯅ ꯅꯨꯡꯉꯥꯏꯕ ꯐꯣꯡꯗꯣꯛꯆꯕꯅꯤ꯫ ꯑꯗꯣ ꯐꯣꯡꯗꯣꯛꯄ ꯌꯥꯔꯣꯏ, ꯍꯣꯝ ꯃꯤꯅꯤꯁꯇꯔ ꯋꯥ ꯈꯪꯗꯦ, ꯁ꯭ꯇꯦꯠꯇ ꯂꯩꯔꯤꯕ ꯁꯦꯀꯨꯔꯤꯇꯤ ꯑꯩꯈꯣꯏꯅ ꯌꯥꯗꯦ ꯍꯥꯏꯗꯅ ꯑꯊꯤꯡꯕ ꯄꯤꯔꯤꯁꯦ, ꯃꯁꯤ ꯌꯥꯝ ꯉꯛꯏ꯫ ꯑꯗꯨꯅ ꯁ꯭ꯇꯦꯠ ꯐꯣꯔꯁꯁꯤꯡꯁꯤꯗ ꯑꯃꯗꯤ ꯑꯩꯈꯣꯏꯕꯨ ꯑꯊꯤꯡꯕ ꯄꯤꯔꯤꯕ ꯐꯣꯔꯁꯁꯤꯡ ꯑꯃꯗꯤ ꯒꯣꯕꯔꯅꯔꯗ ꯃꯁꯤꯒꯤ ꯄꯣꯠꯁꯦ ꯑꯀꯟꯕ ꯑꯊꯨꯕ ꯃꯇꯝꯗ ꯏꯃꯤꯗꯤꯌꯦꯠꯂꯤ ꯌꯥꯝ ꯊꯨꯅ ꯍꯣꯝ ꯃꯤꯅꯤꯁꯇꯔꯅ ꯆꯩꯔꯥꯛ ꯄꯤꯕꯤꯌꯨ꯫ ꯑꯩꯈꯣꯏꯒꯤ ꯅꯨꯡꯉꯥꯏꯕꯁꯦ ꯅꯣꯏ ꯅꯅꯤꯡꯈꯥ ꯇꯝꯗꯦ, ꯅꯣꯏ ꯀꯔꯤꯝꯇ ꯇꯧꯗꯦ, ꯃꯣꯏꯅ ꯍꯥꯏꯔꯁꯨ ꯃꯋꯥ ꯂꯧꯗꯦꯅ ꯊꯤꯡꯉꯤꯁꯦ, ꯃꯋꯥ ꯂꯧꯗꯕ ꯍꯣꯝ ꯃꯤꯅꯤꯁꯇꯔꯒꯤ ꯖꯕꯥꯟ ꯉꯥꯡꯗꯕꯁꯤꯡꯁꯦ ꯑꯊꯨꯕꯗ ꯆꯩꯔꯥꯛ ꯄꯤꯕꯤꯌꯨ꯫ ꯂꯣꯏꯅꯅ ꯑꯩꯈꯣꯏ ꯃꯌꯥꯝꯒꯤ ꯑꯋꯥꯕꯁꯤ ꯎꯕꯤꯔꯒ ꯁ꯭ꯇꯦꯠ ꯐꯣꯔꯁꯁꯤꯡꯁꯤꯗ ꯑꯀꯟꯕ ꯆꯩꯔꯥꯛ ꯄꯤꯔꯒ ꯑꯃꯨꯛꯇꯪ ꯐ꯭ꯔꯤꯂꯤ ꯑꯣꯏꯅ ꯆꯠꯄꯁꯦ ꯑꯍꯜ ꯑꯣꯏꯔꯕ ꯏꯃꯥ ꯏꯕꯦꯜ ꯑꯩꯈꯣꯏ ꯄꯨꯝꯅꯃꯛꯅ ꯍꯔꯥꯎꯅ ꯑꯃꯨꯛꯇ ꯃꯣꯃꯣꯟ ꯅꯣꯛꯑꯒ ꯌꯦꯡꯖꯒꯦ꯫ ꯑꯗꯨꯒ ꯏꯆꯥ ꯏꯁꯨ ꯇꯨꯡꯒꯤ ꯂꯥꯛꯀꯗꯧꯕ ꯏꯆꯥ ꯏꯁꯨ ꯅꯨꯡꯉꯥꯏꯅ ꯂꯩꯍꯧꯕ, ꯑꯩꯈꯣꯏꯁꯨ ꯅꯨꯡꯉꯥꯏꯅ ꯄꯥꯟꯕ, ꯑꯗꯨ ꯍꯣꯝ ꯃꯤꯅꯤꯁꯇꯔꯁꯨ ꯑꯩꯈꯣꯏꯕꯨ ꯅꯨꯡꯉꯥꯏꯍꯜꯂꯗꯤ ꯃꯥꯁꯨ ꯅꯨꯡꯉꯥꯏ ꯌꯥꯏꯐꯅ ꯄꯥꯟꯕ, ꯁꯤ ꯆꯞ ꯆꯥꯅ ꯇꯧꯃꯤꯟꯅꯁꯤ꯫ ꯉꯝꯗ꯭ꯔꯒꯗꯤ ꯑꯩꯈꯣꯏꯒꯤ ꯍꯣꯝ ꯃꯤꯅꯤꯁꯇꯔꯅ ꯑꯩꯈꯣꯏꯕꯨ ꯑꯊꯤꯡꯕ ꯄꯤꯔꯤꯁꯦ ꯄꯦꯄꯔꯗ ꯇꯧꯁꯟꯅꯔꯤꯕ꯭ꯔꯥ, ꯍꯥꯏꯖꯟꯅꯔꯤꯕ꯭ꯔꯥ, ꯑꯩꯈꯣꯏꯕꯨ ꯊꯦꯝꯃꯤꯕ꯭ꯔꯥ, ꯀꯔꯤ ꯂꯧ ꯂꯩꯔꯤꯕꯅꯣ? ꯑꯗꯨꯒ ꯀꯨꯀꯤꯗꯅ ꯑꯊꯤꯡꯕ ꯄꯤꯗꯕ, ꯑꯩꯈꯣꯏꯗꯅ ꯑꯊꯤꯡꯕ ꯄꯤꯌꯣꯅ ꯐꯣꯔꯁ ꯌꯥꯝ ꯍꯦꯜꯂꯀꯥꯟꯗꯅ ꯑꯩꯈꯣꯏꯒꯤ ꯐꯣꯔꯁꯁꯤꯡꯁꯤꯅ ꯀꯔꯤꯝꯇ ꯇꯧꯕ ꯉꯝꯗꯕ, ꯃꯅꯨꯡꯗ ꯃꯣꯏ ꯀꯔꯤ ꯀꯔꯥꯔ ꯌꯥꯅꯕ ꯀꯔꯤ ꯂꯩꯒꯦ? ꯃꯗꯨ ꯌꯥꯝ ꯊꯨꯅ ꯏꯃꯤꯗꯤꯌꯦꯠꯂꯤ ꯈꯪꯍꯜꯂꯨ, ꯅꯠꯇ꯭ꯔꯒꯗꯤ ꯇꯨꯡꯗ ꯂꯥꯛꯄꯗ ꯍꯣꯝ ꯃꯤꯅꯤꯁꯇꯔ ꯈꯪꯗꯦ, ꯑꯦꯅꯤ ꯄꯔꯁꯟ ꯈꯪꯗꯦ, ꯑꯋꯥꯕ ꯂꯣꯏ ꯇꯥꯃꯤꯟꯅꯒꯅꯤ꯫ ꯊꯛꯇ ꯏꯁꯣꯔ ꯂꯩ, ꯑꯆꯨꯝꯕꯒꯤꯗꯃꯛꯇ ꯏꯁꯣꯔꯅ ꯂꯦꯞꯄꯛꯀꯅꯤ꯫ ꯑꯗꯨꯅ ꯍꯣꯝ ꯃꯤꯅꯤꯁꯇꯔꯅ ꯉꯁꯤꯒꯤ ꯇꯧꯔꯤꯕ ꯄꯣꯠꯁꯦ ꯑꯩꯈꯣꯏ ꯊꯃꯣꯏ ꯁꯣꯛꯅ